Hilchet neu khat ka nei nuom in na. Ahilo, ahilo va, ei kingawna chunga hi sei nuom ka nei, kei chu sei lo de ham ka ti ahile, a pal behseh pha na chu ka sei hi in na. Ka u hoi ong video hin sim in ta hi vanga, kei ka hilo na in, imacha sei po ge ka ti hin. Ahi vanga chu, a val che, val che che ingin, ei hung thot, hung thot thot in bin. Ka loi hi a, koi ka hi a. Zo thu ngen ngen a na. Zo thu ngen ngen a, ei kizu le le a. A bul hi Ningnunthim ahi in. Mangpithang to hi di hin. Mangpithang, Ningnunthim in ei su viral de hi chu o. Chapang chavai zong chapang mit lo. Ipi kisu khel ham, ka het lo pi chu. Mi chung thu zo sing ki comment tin. A bul pan hi ti hi chu. Neu neu a chu kana kibui zing, kana kibui tho. Ahi vanga, tuni ka la thusoh hin na. Ka ex pa hin, kei ka ex pa hi kum 2 val ka hung kingai hon hi in. Ka kikhen hon ta chu, ka kikhen hon ta. Lha 1 val ham bit phe a, ka kikhen hon. Dong na tha nei in tin. Kei ong chun imacha ka gel lo pi chu a nei nom le nei tan te na ka tin tin. Ahile, Dongma tha anei phat na in ning thim chun, a status khu ja ja ni sa, "He's with better person, not like last one," ipi pi hu an koi ta chu ahile kei jong hi ka lunghang phat na hi status hi ka le koi in tin, na kidei nom le kidei uvin lang, na bichak dinga ka min na pha pha u ham, holiday san nang ka ti poi ka ti a hi, hita hi kei phone ka koi a, kei ka boi ta chu kei, ale ipi na ti tam chu ken ka he ta lou jeh chu kei natong ka hi in, Delhi a jong ka um poi e. Ahile, ka video khat toh, ka video ka ti dan, reels ka thona khat toh, Mangpithang toh ka lim an koi in, naung avo min chule, hiche Mangpithang toh hin Delhi a, koi hi jong kihe kha lou, Delhi a kiso number kipe to va hita hi, kibom hon ipi pi thu asei in na. Chang chu hi nai sai lou vai hi in, Mangpithang toh ka kihetna jong hi kum 4 lang hita in na, Singapore ka um lai a kona ka kihet u ahi in. Ama chu, i chum kei dinga koi chum long hilou, ka U Mangboi, ajinu naopa ahi in na, Lhangnunphai a U Mangboi, ajinu naopa ahi in. Hita chu koi chum lou ka ti a, kei hong chu hita chu December, nikum December a ahung doh a jong chu, keiho ka kisuhto u hin a, ka kimuto uvin tin, in a jong hung kholai leng a. Aban le, hiche jou kal chu ka kihou kha kit ta hun lou. Mangpithang hi Delhi a che ta. Kei tu chung Malaysia natong a che ding kahi jeh a chu, Delhi a ka hung pa in tin. Hichang chu asot tai na, ka hung pa nang chu. Hapta 3 lang che tai, hapta 3 lang che tai. Ginchat lou beh a hi ka kisuhto hon in tin, hicha chu number ka hung kithah nei kit hon a, ajing a jong Priya Park a ka che khom uva, ajing nilhah hi ka u nu Facebook a followers khat jeh a chu kei ka tin, ka bol hon in tin, Mangpithang chu keiho umna building kom chikhat a um in tin na, chuche a chu, koi chom lou ka tia, ka u nu toh kahin cake ka choi hina ka che hon chu. Cake ka choi hina ka che hon chu, ama aloi pasal khat toh numei khat toh rent kila khom uva um bai chu. Aloi ho tong chun, hitia chu neh thei ka neh khom uva, Mangpithang toh kei jong, Katou khom soh kei u. Ken guitar jong katum a, a number nei ho status ana mu mai thei, status a an koi in tin, kalasah na khat jong an koi a, chule lim hong kakikap khom hin tin. Ken jong ama kapom hi na, ken jong ama kapom, aman jong kei eipom a hitia chu. Aloi hon lim eikila, ka u ho toh lim kakila khom hi. Nao vop me eiti, nao kavop ma hile eiti, foreign a kachen na tonga kasei thei dem. Nao vop me eiti, nao kavop ma hile tua hi chulai Malaysia ipi kabol dem mo. Thu jong hina, akihei dom dom. Nei tat lha go val hi tong o Ningnunthim. Status a nei joh le le toh ken. Ai kisumin si nom ahi jeh ahi, achi kibol mong mong ahi na ken nong kahe in. Ningnunthim kei nga ado ona, ka inkote in. Ahoupi jong le. Kei le sa ta ha, ham nalai. Apa thi ti incident doh a, incident doh a, acheng e iga ti kei chu. Ka insung a nang pha po ngai lou, kapa thi, kanu kapa thi, kapa hi nang chu, nang sei ngai lou pi chu. Nahe nam? Hoilang. Nasu thing lha dih dia chun lamin lang mi chung thu in kikum le le hi tang. Naneh kha le chu, naneh kha le chu. Kakila chu society sung jong hi. Thu hetoh lou in. Khat in, insumin sina en bol a hile. Kam tin. Kadei dei a kakivon jo ipi asi kabol ong, nei mit vom lai u khiu hama. Chubanga mi kicha chu gamtin nasei le le jong Ningnunthim. Suhmin se din nei guh mong mong hi chu o. Chubanga kicha chu. Ibola nei block le le a. Nei joh le le a, nanop nop na kisei jong uicha. Sulmit lo. Gangchel in nin unblock ta. Ka video hi namu le, ikitham di chu. Chapang chavai, chapang namse. Thu jong hina, apha bep bep ma sei di hi in. Ei jong igenthei kihet chu la. Nang nagenthei kihet tang o. Napa in jitha nei a, nadalhou nakihet lou ham, ipi ham mi chungthu nasei lele. Kalunghan le kei na, kalunghan le kei sei ding kahe jin. Kahung lungdam lha a, ol ol a thu kasei lou le, kalunghan teng le khong kamu ji lou e. ꯃꯌꯥꯝ, ꯁꯤ ꯃꯐꯝꯁꯦ ꯈꯪꯕꯤꯕ ꯌꯥꯎꯔꯤꯕ ꯑꯩꯈꯣꯏ ꯌꯨꯅꯤꯠ 10ꯒꯤ ꯏꯆꯤꯟ ꯏꯅꯥꯎꯁꯤꯡ? ꯅꯨꯡꯁꯤꯔꯦ, ꯐ꯭ꯂꯥꯁꯕꯦꯛ ꯂꯥꯛꯑꯦ꯫ ꯍꯥꯟꯅꯒꯤꯗꯨꯒ ꯍꯧꯖꯤꯛ ꯂꯩꯔꯤꯁꯦ ꯌꯥꯝ ꯊꯤ ꯈꯦꯠꯅꯔꯦꯀꯣ꯫ ꯍꯧꯖꯤꯛ ꯍꯥꯟꯅ ꯇꯣ ꯑꯩꯈꯣꯏꯅ ꯂꯩꯔꯝꯕꯗꯣ BSF ꯂꯩꯁꯟꯈ꯭ꯔꯦ, ꯄꯨꯡꯀꯣꯛ ꯀꯣꯛꯑꯦ, ꯃꯩ ꯊꯥꯟꯗꯅ, ꯑꯗꯒꯤ ꯀꯩꯅꯣꯒ ꯇꯧꯁꯟꯗꯅ, ꯂꯣꯏ ꯁꯦꯡꯇꯣꯛꯇꯅ ꯊꯤ ꯅꯨꯡꯉꯥꯏ ꯂꯩꯈ꯭ꯔꯦ꯫ ꯃꯩꯈꯨ ꯈꯨꯖꯟꯗꯅ꯫ ꯁꯕꯨꯡ ꯈꯨꯅꯧ ꯁꯪꯒ꯭ꯔꯥꯟ ꯑꯗꯨꯒꯤ ꯆꯔꯆꯇꯨꯅꯦ꯫ ꯑꯗꯒꯤ ꯁꯤꯒꯤ ꯎꯌꯣꯛ ꯆꯤꯡꯒꯤꯗꯣ ꯁꯤ ꯂꯩꯔꯦ꯫ ꯄꯨꯔꯥ ꯑꯣꯜꯂꯝꯃꯦ ꯃꯐꯝꯁꯦ꯫ ꯑꯩꯈꯣꯏ ꯌꯨꯅꯤꯠ 10ꯒꯤ ꯏꯆꯤꯟ ꯏꯅꯥꯎꯁꯤꯡꯗꯣ ꯁꯤ ꯎꯕꯗ ꯊꯃꯣꯏꯗ ꯀꯩ ꯐꯥꯎꯕꯤꯒꯦ? ꯐ꯭ꯂꯥꯁꯕꯦꯛꯀ ꯂꯥꯛꯇ꯭ꯔꯣ? ꯄꯨꯔꯥ ꯃꯐꯝꯁꯦ ꯄꯨꯔꯥ ꯄꯨꯡꯑꯣꯟ ꯑꯣꯜꯂꯝꯃꯦ꯫ ꯀꯨꯀꯤꯁꯤꯡꯅ ꯈꯨꯔꯈꯨꯜ ꯃꯅꯤꯡ ꯁꯩꯖꯥꯡꯄꯣꯛꯄꯤ ꯂꯧꯀꯣꯜꯗ ꯆꯪꯁꯤꯜꯂꯛꯄꯗꯒꯤ ꯎꯪꯈꯠꯅꯈ꯭ꯔꯦ꯫ ꯉꯁꯤ ꯑꯌꯨꯛ ꯄꯨꯡ 10:30ꯔꯣꯝ ꯇꯥꯕ ꯃꯇꯝꯗ ꯏꯝꯐꯥꯜ ꯋꯦꯁꯀꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯈꯨꯔꯈꯨꯜ ꯃꯅꯤꯡ ꯁꯩꯖꯥꯡꯄꯣꯛꯄꯤꯗ ꯂꯩꯕ ꯃꯩꯇꯩꯒꯤ ꯂꯧꯀꯣꯜꯗ ꯆꯝꯐꯥꯏ ꯚꯤꯂꯦꯖꯀꯤ ꯀꯨꯀꯤꯁꯤꯡ ꯆꯪꯁꯤꯜꯂꯒ ꯂꯧ ꯎꯅꯕ ꯍꯣꯠꯅꯔꯛꯄꯗꯒꯤ ꯎꯪꯈꯠꯅꯕ ꯑꯃ ꯊꯣꯛꯈ꯭ꯔꯦ꯫ ꯊꯧꯗꯣꯛ ꯑꯁꯤꯒꯤ ꯃꯇꯥꯡꯗ ꯄ꯭ꯔꯦꯁꯇ ꯐꯪꯕ ꯄꯥꯎꯒꯤ ꯃꯇꯨꯡ ꯏꯟꯅꯗꯤ, ꯀꯨꯀꯤꯁꯤꯡ ꯑꯗꯨꯅ ꯃꯩꯇꯩꯒꯤ ꯂꯧꯄꯨꯁꯤꯡ ꯑꯗꯨꯒꯤ ꯑꯌꯥꯕ ꯌꯥꯎꯗꯅ ꯂꯧꯐꯝꯁꯤꯡ ꯑꯗꯨꯗ ꯆꯪꯁꯤꯜꯂꯛꯄꯗꯒꯤ ꯎꯪꯈꯠꯅꯕ ꯑꯗꯨ ꯊꯣꯛꯈꯤꯕꯅꯤ꯫ ꯀꯨꯀꯤꯁꯤꯡ ꯑꯗꯨꯅ ꯂꯧꯐꯝꯁꯤꯡ ꯑꯗꯨꯗ ꯆꯪꯁꯤꯜꯂꯛꯇꯨꯅ ꯂꯧ ꯎꯅꯕ ꯍꯣꯠꯅꯕꯒꯤ ꯊꯧꯑꯣꯡ ꯑꯗꯨ ꯃꯤꯌꯥꯝ ꯈꯪꯅꯔꯛꯄꯗꯒꯤ ꯃꯐꯝ ꯑꯗꯨꯒꯤ ꯃꯤꯑꯣꯏꯁꯤꯡꯅ ꯃꯅꯥꯛ ꯅꯛꯄꯗ ꯂꯩꯕ CRPFꯀꯤ ꯀꯥꯡꯕꯨꯗ ꯄꯥꯎ ꯄꯤꯈꯤ꯫ ꯂꯣꯏꯅꯅ ꯈꯨꯟꯖꯥꯁꯤꯡꯅ ꯁꯦꯀ꯭ꯌꯨꯔꯤꯇꯤ ꯐꯣꯔꯁꯦꯁꯀꯤ ꯃꯇꯦꯡꯒ ꯂꯣꯏꯅꯅ ꯀꯨꯀꯤꯁꯤꯡ ꯑꯗꯨꯕꯨ ꯑꯊꯤꯡꯕ ꯄꯤꯕꯒ ꯂꯣꯏꯅꯅ ꯃꯐꯝ ꯑꯗꯨꯗꯒꯤ ꯇꯥꯟꯊꯣꯛꯈꯤ꯫ ꯑꯗꯨꯝ ꯑꯣꯏꯅꯃꯛ, ꯊꯧꯗꯣꯛ ꯑꯗꯨꯗ ꯑꯁꯣꯛ ꯑꯄꯟ ꯅꯠꯇ꯭ꯔꯒ ꯀꯥ ꯍꯦꯟꯅ ꯏꯔꯥꯡ ꯆꯥꯎꯊꯣꯛꯈꯤꯗꯦ꯫ ꯁꯔꯀꯥꯔꯒꯤ ꯃꯥꯏꯀꯩꯗꯒꯤ ꯆꯤꯡꯈꯣꯡ ꯆꯤꯡꯌꯥꯗ ꯂꯩꯔꯤꯕ ꯃꯩꯇꯩꯒꯤ ꯂꯧꯐꯝꯁꯤꯡ ꯂꯧ ꯎꯅꯕ ꯑꯍꯦꯟꯕ ꯁꯦꯀ꯭ꯌꯨꯔꯤꯇꯤ ꯐꯣꯔꯁꯦꯁꯁꯤꯡ ꯗꯤꯄ꯭ꯂꯣꯏ ꯇꯧꯗꯨꯅ ꯉꯥꯛ ꯁꯦꯟꯕꯒꯤ ꯊꯕꯛꯁꯤꯡ ꯆꯠꯊꯔꯤ ꯍꯥꯏꯔꯕꯁꯨ, ꯀꯨꯀꯤꯁꯤꯡꯅ ꯃꯩꯇꯩꯒꯤ ꯂꯧꯕꯨꯛꯁꯤꯡꯗ ꯆꯪꯁꯤꯟꯗꯨꯅ ꯂꯧ ꯎꯅꯕ ꯍꯣꯠꯅꯕ ꯑꯃꯁꯨꯡ ꯃꯩꯇꯩꯁꯤꯡꯅ ꯃꯈꯣꯏ ꯃꯈꯣꯏꯒꯤ ꯂꯧꯐꯝꯁꯤꯡꯗ ꯆꯪꯗꯨꯅ ꯂꯧ ꯎꯅꯕ ꯍꯣꯠꯅꯕꯗ ꯀꯨꯀꯤꯁꯤꯡꯅ ꯑꯊꯤꯡꯕ ꯄꯤꯕꯒꯤ ꯊꯧꯗꯣꯛꯁꯤꯡꯒꯤ ꯃꯅꯨꯡ ꯆꯟꯅ ꯉꯁꯤꯒꯤ ꯊꯧꯗꯣꯛ ꯑꯗꯨ ꯆꯠꯊꯔꯛꯈꯤꯕꯅꯤ꯫ ꯁꯔꯀꯥꯔꯒꯤ ꯃꯥꯏꯀꯩꯗꯒꯤ ꯂꯧꯃꯤꯁꯤꯡꯅ ꯃꯁꯥꯒꯤ ꯂꯧꯐꯝꯗ ꯂꯧ ꯎꯅꯕ ꯍꯣꯠꯅꯕꯗ ꯑꯌꯦꯠꯄ ꯑꯊꯤꯡꯕ ꯄꯤꯗꯅꯕ ꯊꯧꯔꯥꯡ ꯀꯌꯥ ꯂꯧꯈꯠꯂꯦ ꯍꯥꯏꯔꯕꯁꯨ, ꯀꯨꯀꯤꯁꯤꯡꯅ ꯑꯁꯤꯒꯨꯝꯕ ꯊꯧꯑꯣꯡꯁꯤꯡ ꯑꯁꯤ ꯂꯦꯞꯇꯅ ꯆꯠꯊꯔꯛꯄꯅ ꯃꯐꯝ ꯑꯗꯨꯒꯤ ꯂꯧꯃꯤꯁꯤꯡꯅ ꯄꯦꯟꯗꯕ ꯀꯌꯥ ꯐꯣꯡꯗꯣꯔꯛꯂꯤ꯫ ꯄꯟꯕ ꯌꯥꯕꯗꯤ, ꯍꯧꯈꯤꯕ ꯖꯨꯟ 15ꯗ ꯏꯝꯐꯥꯜ ꯏꯁꯀꯤ ꯂꯩꯇꯥꯟꯄꯣꯛꯄꯤꯗ ꯃꯩꯇꯩꯁꯤꯡꯅ ꯂꯧ ꯈꯣꯏꯅꯕ ꯆꯪꯕꯗ ꯀꯨꯀꯤꯁꯤꯡꯅ ꯑꯊꯤꯡꯕ ꯄꯤꯔꯛꯄꯗꯒꯤ ꯆꯥꯎꯅ ꯎꯪꯈꯠꯅꯕ ꯊꯣꯛꯈ꯭ꯔꯕꯅꯤ꯫ ꯃꯁꯤꯒꯤ ꯃꯇꯨꯡꯗ ꯏꯀꯥꯟ ꯀꯥꯟꯅꯗꯅ ꯕꯤꯁꯅꯨꯄꯨꯔ ꯗꯤꯁꯇ꯭ꯔꯤꯛꯀꯤ ꯍꯥꯏ ꯀꯦꯅꯦꯜꯗ ꯂꯧ ꯈꯣꯏꯕ ꯆꯪꯕꯗ ꯀꯨꯀꯤꯁꯤꯡꯅ ꯅꯣꯡꯃꯩ ꯀꯥꯞꯂꯛꯄꯗꯒꯤ ꯂꯧꯃꯤ ꯑꯃ ꯑꯣꯏ ꯊꯪꯕ ꯃꯈꯨꯠꯇ ꯅꯣꯡꯃꯩꯅ ꯄꯥꯟꯗꯨꯅ ꯁꯣꯛꯈꯤꯕꯒꯤ ꯊꯧꯗꯣꯛꯁꯨ ꯂꯩꯈ꯭ꯔꯕꯅꯤ꯫ ꯑꯩꯈꯣꯏ ꯌꯨꯝꯗ! ꯑꯩꯈꯣꯏ ꯌꯨꯝꯗ! ꯑꯩꯈꯣꯏ ꯌꯨꯝꯗ! ꯑꯩꯈꯣꯏ ꯌꯨꯝꯗ! ꯑꯩꯈꯣꯏ ꯌꯨꯝꯗ! ꯈꯨꯗꯛꯇ ꯀꯣꯜ ꯇꯧꯔꯛꯑꯦ ꯅꯨꯄꯥ ꯑꯃꯅ, "ꯏꯆꯦ, ꯑꯝꯇ ꯃꯇꯦꯡ ꯄꯥꯡꯕꯤꯌꯨ ꯈꯣꯠꯄꯤꯌꯨ" ꯍꯥꯏꯅꯀꯣ꯫ ꯀꯩꯝꯇꯒꯤ ꯅꯠꯇꯦ ꯃꯌꯥꯝ, ꯃꯄꯥꯁꯤꯅ ꯌꯨ ꯊꯛꯆꯜꯂꯒ ꯑꯣꯠꯄ ꯈꯣꯠꯄ ꯇꯧꯕꯒꯤꯅꯤꯀꯣ꯫ ꯑꯗꯣ ꯑꯩꯒꯤ ꯍꯥꯏꯕꯨ 112 ꯏꯃꯥꯔꯖꯦꯟꯁꯤ ꯀꯣꯜꯗ ꯄꯥꯎ ꯄꯤꯕ, 112 ꯏꯃꯥꯔꯖꯦꯟꯁꯤ ꯀꯣꯜ ꯍꯥꯏꯕꯁꯤ ꯃꯌꯥꯝ 11 ꯑꯦꯅꯤ ꯏꯃꯥꯔꯖꯦꯟꯁꯤꯒꯤꯀꯣ, ꯑꯊꯨ ꯑꯀꯥꯏꯒꯤ ꯅꯣꯏꯕꯨ ꯄꯨꯟꯁꯤꯕꯨ ꯀꯟꯖꯅꯕ, ꯅꯣꯏꯁꯦ ꯃꯤ ꯑꯃꯅ ꯇꯥꯟꯅꯔꯛꯑꯦ, ꯅꯠꯇ꯭ꯔꯒ ꯅꯈꯣꯏꯁꯦ ꯐꯨꯔꯦ, ꯆꯩꯔꯦ, ꯈꯣꯠꯂꯦ, ꯒꯣꯇꯅꯥ ꯑꯃ ꯇꯧꯔꯦ, ꯑꯩꯁꯦ ꯁꯤꯗꯧꯔꯦ, ꯌꯥꯝ ꯏꯃꯥꯔꯖꯦꯟꯁꯤ ꯑꯣꯏꯕꯗꯣ ꯂꯥꯏꯐꯀꯤ, ꯑꯗꯨꯀꯥꯟꯗ ꯀꯣꯜ ꯇꯧꯕꯤꯌꯣ, 112 ꯍꯥꯏꯕ 112ꯗ ꯗꯥꯏꯜ ꯇꯧꯕꯤꯔꯣ꯫ ꯑꯗꯨ ꯃꯇꯨꯡꯗ ꯏꯃꯥꯔꯖꯦꯟꯁꯤ ꯀꯣꯜꯒꯤꯗꯃꯛꯇ ꯑꯃꯗ ꯅꯝꯕꯤꯌꯨ ꯍꯥꯏꯔꯛꯀꯅꯦꯕ꯫ ꯑꯃꯗ ꯅꯝꯃꯒ ꯀꯟꯇ꯭ꯔꯣꯜ ꯔꯨꯝ ꯃꯣꯏ ꯐꯣꯟ ꯇꯧꯔꯛꯄ ꯄꯥꯏꯔꯛꯀꯅꯤ꯫ ꯊꯥꯒꯠꯆꯔꯤꯀꯣ꯫ ꯑꯁꯤꯒꯤ 112ꯁꯦ ꯄꯥꯕꯨꯡ ꯕꯤꯔꯦꯟ ꯆꯤꯐ ꯃꯤꯅꯤꯁꯇꯔ ꯑꯣꯏꯔꯤꯉꯩ ꯃꯇꯝꯗ ꯍꯧꯗꯣꯛꯄꯤꯔꯝꯕ ꯑꯁꯤꯒꯨꯝꯂꯕ ꯏꯃꯥꯔꯖꯦꯟꯁꯤ ꯀꯣꯜ 112ꯁꯦ ꯑꯗꯨꯛꯀꯤ ꯃꯇꯤꯛ ꯌꯥꯝ ꯏꯐꯦꯛꯇꯤꯞ ꯑꯣꯏꯅ ꯔꯦꯁꯄꯣꯟꯁ ꯐꯖꯅ ꯇꯧꯕꯤꯌꯦ, ꯃꯇꯦꯡꯁꯨ ꯐꯖꯅ ꯇꯧꯕꯤꯌꯦ, ꯃꯗꯨꯒꯤꯗꯃꯛꯇ ꯊꯥꯒꯠꯆꯔꯤꯀꯣ꯫ ꯃꯔꯝ ꯑꯗꯨꯅ ꯃꯇꯝ ꯆꯨꯞꯄ ꯃꯇꯝꯗ 112 ꯏꯃꯥꯔꯖꯦꯟꯁꯤꯒꯤ ꯃꯣꯏꯒꯤ ꯑꯣꯐꯤꯁꯁꯤꯡ, ꯀꯟꯇ꯭ꯔꯣꯜ ꯔꯨꯝ ꯌꯥꯝꯅ ꯃꯇꯤꯛ ꯆꯥꯍꯟꯕ ꯃꯊꯧ ꯇꯥꯏ꯫ ꯒꯥꯔꯤ ꯀꯔꯤ ꯀꯔꯥ ꯀꯣ꯫ ꯑꯗꯨ ꯍꯥꯏꯖꯒꯦ꯫ ꯑꯗꯨ ꯃꯌꯥꯝ ꯏꯁꯣꯔ ꯈꯣꯏꯔꯝꯃꯣ, ꯇꯦꯛꯇ ꯀꯥꯏꯗꯕ ꯑꯣꯏꯁꯅꯨ ꯏꯃꯨꯡ ꯃꯅꯨꯡꯗꯣ꯫ ꯑꯗꯨꯒꯨꯝꯕ ꯃꯌꯥꯝ ꯑꯃ ꯂꯩ ꯃꯅꯤꯄꯨꯔꯁꯦꯀꯣ꯫ ꯑꯗꯨꯗꯨꯅ ꯂꯥꯏꯕꯛ ꯐꯕꯅꯦ꯫ ꯑꯩ ꯑꯁꯤ ꯑꯍꯤꯡ ꯇꯨꯝꯃꯝꯃꯒꯗꯤ ꯑꯩ ꯀꯣꯜꯗꯣ ꯄꯥꯏ ꯉꯝꯃꯣꯏꯗꯣꯏꯕꯅꯦ꯫ ꯑꯗꯨꯅ ꯁꯤꯒꯨꯝꯂꯕ ꯑꯅꯥ ꯑꯌꯦꯛ ꯏꯃꯥꯔꯖꯦꯟꯁꯤ ꯌꯥꯝ ꯑꯣꯏꯕ ꯀꯥꯟꯗ ꯑꯗꯨꯝ ꯀꯣꯜ ꯇꯧꯕꯤꯔꯣ꯫ ꯑꯩ ꯑꯉꯝꯕ ꯃꯇꯦꯡ ꯄꯥꯡꯖꯒꯦꯀꯣ ꯃꯌꯥꯝ꯫ ꯑꯗꯨ ꯃꯌꯥꯝ ꯏꯁꯣꯔ ꯈꯣꯏꯔꯝꯁꯦ, ꯏꯃꯨꯡ ꯃꯅꯨꯡꯗꯣ ꯇꯦꯛꯇ ꯀꯥꯏꯗꯕ ꯑꯣꯏꯁꯅꯨ ꯍꯥꯏꯅꯀꯣ꯫ ꯑꯗꯣ ꯃꯥꯁꯦ ꯃꯣꯏ ꯌꯨ ꯊꯛꯆꯜꯂꯒ ꯑꯣꯠꯄꯅꯕ ꯑꯗꯨꯗꯩ ꯃꯣꯏ ꯏꯃꯨꯡ ꯃꯅꯨꯡꯁꯨ ꯂꯣꯏꯅꯃꯛ ꯆꯦꯟꯊꯣꯔꯛꯑꯦꯅ ꯍꯥꯏꯌꯦ꯫ ꯑꯗꯨꯅ ꯍꯧꯖꯤꯛꯀꯥꯟꯁꯦ ꯏꯃꯨꯡ ꯃꯅꯨꯡ ꯈꯠꯅꯕ ꯆꯦꯟꯊꯣꯛꯅꯕꯁꯦ ꯂꯩꯀꯥꯏꯁꯨ ꯆꯪꯅꯗ꯭ꯔꯦ, ꯊꯪꯅꯕꯗꯨꯁꯨ ꯈꯥꯝꯗꯣꯛꯅꯗ꯭ꯔꯦ꯫ ꯆꯠꯅꯕꯤꯁꯦ ꯀꯃꯥꯏꯅ ꯇꯧꯕꯅꯣ ꯈꯪꯗꯦ꯫ ꯊꯥꯏꯅꯗꯤ ꯌꯨꯝꯒꯤ ꯃꯇꯩ ꯃꯅꯥꯎ ꯈꯠꯅꯕ ꯑꯃ ꯑꯃ ꯇꯧꯕꯁꯦ ꯆꯪꯗꯅ ꯈꯣꯠꯇꯅ ꯈꯥꯝꯗꯣꯛꯅꯔꯕꯅꯦ꯫ ꯍꯧꯖꯤꯛꯇꯤ ꯆꯪꯅꯗ꯭ꯔꯦ꯫ ꯑꯗꯨꯗꯨꯅ ꯑꯁꯤ ꯑꯅꯥ, ꯅꯨꯄꯤꯗꯨ ꯁꯤꯔꯝꯃꯦꯒ, ꯑꯗꯨ ꯁꯤꯔꯝꯃꯦꯒ, ꯃꯆꯥꯗꯨ ꯁꯤꯔꯝꯃꯦꯒ ꯃꯌꯥꯝ ꯑꯃ ꯇꯥꯏꯀꯣ꯫ ꯑꯗꯣ ꯍꯥꯏꯔꯤꯕ ꯏꯃꯨꯡꯗꯨꯗꯤ ꯇꯥꯗꯕ ꯑꯣꯏꯁꯅꯨ꯫ ꯃꯌꯥꯝ ꯏꯁꯣꯔ ꯈꯣꯏꯔꯝꯕꯤꯌꯨꯀꯣ꯫ ꯊꯥꯒꯠꯆꯔꯤ ꯃꯌꯥꯝ꯫ ꯃꯐꯝꯗꯤ ꯌꯥꯝꯅ ꯅꯛꯏꯀꯣ, ꯑꯩꯈꯣꯏ ꯁꯤ ꯑꯩꯈꯣꯏ ꯌꯨꯝꯗꯒꯤꯅ ꯌꯥꯝ ꯅꯛꯄ ꯃꯐꯝꯗꯅꯤ꯫ ꯑꯗꯨꯅ ꯆꯠꯂꯒ ꯀꯩꯝ ꯃꯇꯦꯡ ꯄꯥꯡꯕꯗꯤ ꯉꯝꯗꯦ꯫ ꯑꯩꯒꯤ ꯍꯥꯏꯕꯨ ꯏꯃꯥꯔꯖꯦꯟꯁꯤ 112 ꯀꯟꯇ꯭ꯔꯣꯜ ꯔꯨꯝꯗ ꯄꯥꯎ ꯄꯤꯕꯤꯕ, ꯚꯤꯛꯇꯤꯝꯗꯨꯅ ꯀꯣꯜ ꯇꯧꯕ ꯃꯊꯧ ꯇꯥꯏꯌꯦꯕꯀꯣ, ꯚꯤꯛꯇꯤꯝꯒꯤ ꯐꯦꯃꯤꯂꯤꯅ꯫ ꯑꯗꯨ ꯑꯩꯅ ꯚꯤꯛꯇꯤꯝꯒꯤ ꯐꯦꯃꯤꯂꯤꯗ ꯀꯣꯜ ꯇꯧꯔꯣ, ꯑꯩꯅꯗꯤ ꯑꯩꯒꯤ ꯁꯥꯏꯠꯇ ꯁꯨꯃꯥꯏꯅ ꯍꯥꯏꯖꯈꯤꯕꯅꯤ꯫ ꯑꯗꯨ ꯃꯈꯣꯏꯗꯨ ꯑꯦꯋꯦꯔ ꯑꯣꯏꯗꯕꯀꯣ, 112ꯒꯤ ꯏꯃꯥꯔꯖꯦꯟꯁꯤ ꯀꯣꯜꯁꯦ꯫ ꯑꯗꯨꯅ ꯍꯧꯖꯤꯛ ꯃꯇꯝꯗ ꯃꯤ ꯈꯨꯗꯤꯡꯃꯛꯅ SI ꯑꯃ, OC ꯑꯃꯅ ꯐꯅ ꯂꯩꯔꯒꯁꯨ ꯅꯥꯏꯠ ꯗ꯭ꯌꯨꯇꯤ, ꯃꯣꯔꯅꯤꯡ ꯗ꯭ꯌꯨꯇꯤꯁꯦ ꯈꯪꯕ ꯉꯝꯕ ꯅꯠꯇꯦ꯫ ꯆꯨꯝꯃꯤꯀꯣ ꯑꯩꯅ ꯍꯥꯏꯁꯦ? ꯑꯗꯨꯅ ꯃꯅꯥꯛ ꯅꯛꯄ ꯄꯨꯂꯤꯁ ꯁ꯭ꯇꯦꯁꯟꯒꯤ ꯅꯝꯕꯔꯁꯨ ꯂꯩꯇꯕꯁꯨ ꯌꯥꯎꯋꯦ, ꯑꯗꯨꯗꯤ ꯐꯣꯟ ꯇꯧꯔꯁꯨ ꯄꯥꯏꯕꯤꯔꯛꯇꯕꯁꯨ ꯌꯥꯎꯋꯦ꯫ ꯑꯗꯨꯒ night duty and morning roster ꯂꯩꯕꯅꯤꯅ ꯇꯝ ꯉꯝꯗꯦꯗꯅ꯫ ꯑꯗꯨꯅ ꯌꯨꯝꯊꯣꯡ ꯈꯨꯗꯤꯡꯒꯤ ꯃꯅꯤꯄꯨꯔꯒꯤ ꯄꯨꯂꯤꯁ ꯁ꯭ꯇꯦꯁꯟꯁꯤꯡꯒꯤ ꯄꯨꯂꯤꯁꯁꯤꯡꯒꯤ, IOꯁꯤꯡꯁꯤꯒꯤ, SIꯁꯤꯡꯒꯤ ꯅꯝꯕꯔ ꯂꯩꯅꯤ ꯍꯥꯏꯕꯒꯤ ꯋꯥꯐꯝꯁꯨ ꯂꯩꯇꯦꯗꯅ꯫ ꯑꯗꯨꯃꯥꯏꯅ ꯑꯗꯨꯒꯨꯝꯕ ꯃꯔꯝ ꯂꯩꯕꯅꯤꯅ ꯑꯩꯈꯣꯏꯒꯤ ꯄ꯭ꯔꯖꯥꯒꯤꯗꯤ ꯏꯃꯥꯔꯖꯦꯟꯁꯤ 112ꯗ ꯀꯣꯜ ꯇꯧꯕꯤꯌꯨ꯫ ꯑꯍꯥꯟꯕꯗ ꯑꯃꯗ ꯅꯝꯕꯤꯌꯨ ꯍꯥꯏꯔꯛꯀꯅꯤ, ꯑꯃꯗ ꯅꯝꯕꯤꯔꯒ ꯏꯃꯥꯔꯖꯦꯟꯁꯤ ꯀꯟꯇ꯭ꯔꯣꯜ ꯔꯨꯝꯒꯤ ꯄꯨꯂꯤꯁ ꯁꯣꯏꯗꯅ ꯄꯥꯏꯔꯛꯀꯅꯤꯀꯣ꯫ ꯑꯗꯨꯒ ꯃꯅꯥꯛ ꯅꯛꯄ, ꯈ꯭ꯋꯥꯏꯗꯒꯤ ꯅꯛꯄ ꯄꯨꯂꯤꯁ ꯁ꯭ꯇꯦꯁꯟꯗ ꯃꯣꯏꯅ ꯄꯥꯎ ꯄꯤꯔꯒ ꯑꯗꯨꯃꯥꯏꯅ ꯔꯦꯁꯀ꯭ꯌꯨ ꯇꯧꯕ, ꯀꯟꯕ ꯈꯣꯠꯄ, ꯃꯤ ꯐꯠꯇꯕ ꯈꯣꯠꯄꯗꯣ ꯐꯥꯕ ꯄꯨꯟꯕ ꯈꯣꯠꯄ ꯂꯥꯛꯀꯗꯣꯏꯅꯤꯀꯣ꯫ ꯃꯁꯤꯒꯤꯗꯃꯛꯇ 112 ꯏꯃꯥꯔꯖꯦꯟꯁꯤ ꯀꯣꯜꯕꯨ ꯊꯥꯒꯠꯆꯔꯤ ꯑꯃꯗꯤ ꯏꯃꯨꯡ ꯃꯅꯨꯡꯁꯨ ꯇꯦꯛꯇ ꯀꯥꯏꯗꯕ ꯑꯣꯏꯁꯅꯨ꯫ ꯑꯗꯨꯒ ꯃꯈꯥ ꯇꯥꯕ ꯄꯥꯎ ꯍꯌꯦꯡ ꯑꯞꯗꯦꯠ ꯇꯧꯖꯔꯛꯀꯦ꯫ ꯊꯥꯒꯠꯆꯔꯤ ꯄꯨꯝꯅꯃꯛꯄꯨ꯫ IDPꯁꯤ ꯏꯁꯥ ꯏꯁꯥ ꯌꯨꯝꯗ ꯍꯟꯖꯔꯒꯦ꯫ ꯄꯣꯂꯤꯇꯤꯁꯤꯌꯟꯁꯤꯡꯅ ꯑꯩꯈꯣꯏ ꯃꯊꯛꯇ ꯄꯣꯂꯤꯇꯤꯛꯁ ꯇꯧꯕꯤꯔꯅꯨ꯫ ꯑꯩꯈꯣꯏ ꯃꯊꯛꯇ ꯑꯥꯏꯟ ꯃꯇꯤꯛ ꯆꯥꯕ ꯑꯩꯈꯣꯏ ꯇꯧꯐꯝ ꯊꯣꯛꯄ ꯇꯧꯕꯤꯔꯣ꯫ ꯑꯩꯈꯣꯏ ꯏꯁꯥ ꯏꯁꯥ ꯌꯨꯝꯗ ꯍꯟꯖꯔꯒꯦ꯫